ꯇꯣꯝꯕ, ꯅꯪ ꯕꯣꯔꯥꯁꯤ ꯌꯥꯝ ꯍꯥꯎꯏ꯫ ꯄꯨꯛꯅꯤꯡꯕꯨ ꯏꯅꯨꯡ ꯍꯦꯛ ꯅꯨꯡꯁꯤꯔꯗꯅꯕ꯫ ꯇꯣꯝꯕ, ꯅꯪꯒꯤ ꯕꯣꯔꯥꯁꯦ ꯍꯥꯎꯗꯤ ꯍꯥꯎꯋꯦꯕꯨ ꯌꯥꯗ꯭ꯔꯦ꯫ ꯌꯥꯗ꯭ꯔꯦ꯫ ꯇꯣꯝꯕ, ꯅꯪ ꯕꯣꯔꯥꯁꯦ ꯀꯃꯥꯏꯅ ꯇꯧꯔꯤꯅꯣ? ꯌꯥꯝ ꯍꯥꯎꯋꯦ꯫ ꯇꯣꯝꯕ, ꯅꯪ ꯕꯣꯔꯥꯁꯦ ꯌꯥꯝ ꯍꯥꯎꯋꯦ꯫ ꯅꯪ ꯌꯥꯝ ꯐꯥꯎꯕ꯭ꯔꯣ? ꯍꯥ? ꯅꯪ ꯌꯥꯝ ꯐꯥꯎꯕ꯭ꯔꯣ? ꯀꯗꯥꯏꯗꯩꯅꯣ? ꯀꯗꯥꯏꯗꯩꯅꯣ? ꯅꯌꯥꯝꯕ ꯀꯩꯝ ꯐꯥꯎꯖꯗꯦ꯫ ꯁꯤ ꯐꯥꯎꯔꯗꯤ ꯁꯤ ꯐꯨꯗꯥꯡꯒꯁꯤ ꯀꯦꯇꯨꯒ ꯃꯌꯥꯝ ꯍꯛꯑꯝꯃꯣꯏꯗ꯭ꯔꯣ? ꯂꯩ꯫ ꯅꯇꯩꯃ ꯑꯣꯏꯒꯗꯕꯤ ꯑꯃ꯫ ꯃꯁꯛꯀꯗꯤ ꯇꯣꯇꯦꯜꯂꯤ ꯃꯨꯁꯂꯥ꯫ ꯃꯨꯁꯂꯥ ꯇꯥꯔꯦ꯫ ꯃꯨꯁꯂꯥ ꯇꯥꯔꯀꯥꯟꯁꯤꯗ꯫ ꯃꯨꯁꯂꯥ ꯇꯥꯔꯦꯍꯦ꯫ ꯃꯨꯁꯂꯥ ꯇꯥꯔꯦ꯫ ꯃꯁꯥꯅ ꯌꯥꯗꯕ ꯅꯨꯄꯤ ꯐꯥꯔꯛꯑꯦ ꯍꯥꯏꯗꯨ ꯁꯤꯗ ꯐꯝꯃꯤꯁꯤꯔꯥ? ꯃꯥꯅꯤ ꯁꯥꯔ꯫ ꯎꯌꯥꯟ ꯃꯥꯟꯕꯁꯤꯅꯤ꯫ ꯑꯩ ꯊꯕꯛ ꯇꯧꯖꯔꯦ꯫ ꯀꯔꯤ? ꯊꯕꯛ ꯇꯧꯔꯦ? ꯍꯣꯏ꯫ ꯀꯔꯝꯕ ꯗꯤꯄꯥꯔꯠꯃꯦꯟꯇꯩꯅꯣ? ꯊꯥꯒꯦ ꯇꯣꯂꯣꯞ ꯀꯌꯥ ꯆꯥꯒꯦꯕ? ꯑꯩꯗꯤꯅꯦ, ꯈꯣꯡꯕꯥꯟ ꯀꯣꯠꯂꯤ, ꯋꯥꯏ ꯁꯤꯠꯂꯤ, ꯂꯝꯄꯥꯛ ꯁꯦꯝꯃꯤ, ꯇꯣꯔꯕꯥꯟ ꯊꯣꯜꯂꯤ, ꯎ ꯊꯥꯏ꯫ ꯑꯗꯨꯗꯤ SDOꯔ, SPꯔ, ꯗꯣꯛꯇꯔꯔ, ꯏꯟꯖꯤꯅꯤꯌꯥꯔꯔ, ꯁꯦ ꯍꯥꯏꯔꯣꯕ꯫ ꯁꯦ, ꯌꯦꯡꯕꯤꯌꯨ, ꯃꯁꯤ ꯁꯥꯔꯚꯤꯁ꯫ ꯀꯔꯤ? ꯗꯣꯛꯇꯔ ꯁꯨꯕ! ꯍꯦ! ꯊꯨꯟꯗ ꯀꯛꯆꯤꯡ ꯆꯤꯛꯂꯛꯂꯦ, ꯃꯊꯥ ꯃꯊꯥ ꯄꯣꯝꯂꯛꯂꯦ꯫ ꯊꯨꯟꯗ ꯀꯛꯆꯤꯡ ꯆꯤꯛꯂꯛꯂꯦ, ꯃꯊꯥ ꯃꯊꯥ ꯄꯣꯝꯂꯛꯂꯦ꯫ ꯃꯔꯨꯞ, ꯂꯥꯏꯔꯕ ꯃꯤꯒꯤ ꯄꯨꯟꯁꯤ ꯋꯥꯔꯤꯁꯦ ꯑꯇꯥꯕ ꯃꯤꯅꯗꯤ ꯌꯥꯝ ꯅꯨꯡꯉꯥꯏ, ꯑꯗꯨꯕꯨ ꯂꯥꯏꯔꯕ ꯃꯍꯥꯛꯇꯤ ꯑꯋꯥꯕꯅꯤ꯫ ꯅꯨꯄꯤꯒꯤ ꯄꯨꯛꯆꯦꯜꯗꯤꯅꯦ, ꯕꯤꯔꯤꯒꯨꯝꯕꯅꯤ꯫ ꯍꯦꯛ ꯆꯤꯡꯕ ꯂꯦꯞꯄꯗ ꯃꯨꯠꯄ꯫ ꯏꯇꯥꯎ, ꯈꯜꯂꯨꯔꯅꯨ꯫ ꯊꯃꯣꯏꯗꯣ ꯈꯤꯇꯪ ꯆꯥꯎꯊꯣꯛꯎ꯫ ꯆꯥꯛ ꯆꯥꯕꯒꯤ ꯊꯥ ꯈꯨꯗꯤꯡꯒꯤ ꯄꯤꯕꯁꯦ ꯑꯩꯗꯤ ꯃꯇꯝꯁꯦ ꯁꯨꯡꯆꯥ ꯆꯥꯅ ꯄꯤ ꯉꯝꯗ꯭ꯔꯕ꯫ ꯑꯗꯨꯃꯥꯏꯅ ꯇꯧꯗꯅ ꯍꯣꯁꯇꯦꯜꯒꯤ ꯂꯤꯁ, ꯏꯚꯤꯛꯁꯟ ꯂꯤꯁ ꯊꯣꯛꯄꯁꯦ, "ꯑꯦ, ꯁꯥꯟꯇꯤꯀꯨꯃꯥꯔ, ꯅꯪ ꯆꯥꯛ ꯆꯥꯕ ꯌꯥꯗ꯭ꯔꯦ" ꯍꯥꯏꯅ ꯂꯤꯁ ꯊꯣꯛꯄꯁꯦ ꯑꯩꯅ ꯊꯥ ꯈꯨꯗꯤꯡꯒꯤ ꯑꯗꯨꯝ ꯊꯣꯛꯑꯦꯕ꯫ ꯑꯗꯨ ꯊꯥ ꯈꯨꯗꯤꯡꯒꯤꯁꯦ ꯑꯩꯁꯦ ꯅꯝꯕꯔ 1ꯁꯦ ꯑꯗꯨꯝ ꯇꯥ ꯂꯩꯕ꯫ ꯑꯩꯅ ꯈꯔ ꯄꯥꯔꯠ ꯇꯥꯏꯝ ꯊꯕꯛ ꯇꯧꯔꯒ ꯏꯟꯇꯔꯅꯦꯁꯅꯦꯜ ꯑꯦꯌꯥꯔꯄꯣꯔꯠꯇ, ꯏꯟꯗꯤꯔꯥ ꯒꯥꯟꯙꯤ ꯑꯦꯌꯥꯔꯄꯣꯔꯠꯇ, ꯑꯗꯒꯤ ꯁꯨꯃꯥꯏꯅ ꯇꯧꯅ ꯑꯩ ꯄꯥꯔꯠ ꯇꯥꯏꯝꯁꯨ ꯌꯥꯝ ꯇꯧꯔꯛꯑꯦ꯫ ꯑꯗꯩ ꯇ꯭ꯌꯨꯁꯟ ꯇꯧꯕ ꯈꯣꯠꯄ ꯇꯧꯔꯒ, ꯏꯪꯂꯤꯁ ꯇꯝꯕꯤꯔꯒ, ꯑꯩꯈꯣꯏꯅ ꯂꯤꯡꯒ꯭ꯋꯤꯁꯇꯤꯛ ꯑꯦꯟ ꯏꯪꯂꯤꯁ ꯃꯦꯖꯔ ꯇꯧꯔꯛꯄꯅꯤꯅ, ꯁꯨꯃꯥꯏꯅ ꯇꯧꯔꯒ ꯑꯩꯈꯣꯏꯅ ꯇ꯭ꯌꯨꯁꯟꯁꯤ ꯇꯧꯔꯒ, ꯁꯦꯜꯁꯤ ꯇꯥꯟꯖꯔꯒ ꯑꯩꯅ ꯂꯦꯝꯍꯧꯔꯤꯕ ꯑꯩꯈꯣꯏ ꯆꯍꯤ 5ꯁꯦ ꯑꯩ ꯏꯇꯣꯝꯗ ꯁꯞꯄꯣꯔꯠ ꯇꯧꯖꯔꯒ ꯑꯩ JNUꯁꯦ ꯂꯣꯏꯁꯤꯜꯂꯛꯀꯅꯦꯕ꯫ ꯑꯗꯣ ꯂꯥꯏꯕꯛ ꯐꯕꯅ ꯑꯔꯣꯏꯕ ꯆꯍꯤ ꯑꯃꯃꯨꯛꯁꯦ, ꯑꯃꯒ ꯃꯈꯥꯏꯃꯨꯛ ꯍꯥꯏꯇꯥꯔꯦꯀꯣ, ꯑꯩꯒꯤ ꯂꯣꯏꯅꯕꯤ ꯇꯥꯏꯋꯥꯟꯒꯤ ꯆꯥꯏꯅꯤꯁ ꯅꯤꯉꯣꯜ ꯆꯅꯤꯡ ꯂꯩꯃꯁꯦ, ꯃꯥꯏ ꯃꯃꯤꯡꯅ ꯆꯅꯟ ꯇꯥꯏ ꯍꯥꯏꯕꯅꯦ꯫ ꯑꯗꯣ ꯑꯩꯈꯣꯏ ꯏꯌꯥꯝꯕꯅ ꯅꯨꯡꯁꯤꯕꯤꯗꯅ ꯑꯩꯈꯣꯏ ꯃꯤꯇꯩ ꯂꯣꯟꯗ ꯆꯅꯤꯡ ꯂꯩꯃ ꯍꯥꯏꯅ ꯊꯣꯟꯕꯅꯦ꯫ ꯃꯥꯅ ꯑꯔꯣꯏꯕ ꯆꯍꯤꯁꯤꯃꯗꯤ ꯃꯥꯅ ꯁꯦꯟꯁꯦ ꯈꯔ ꯈꯔ ꯊꯥꯔꯛꯑꯒ ꯑꯦꯟꯚꯦꯂꯞ ꯃꯅꯨꯡꯗ ꯆꯤꯊꯤ ꯊꯥꯕꯗ ꯁꯦꯟꯁꯦ ꯈꯔ ꯈꯔ ꯍꯥꯞꯄꯛꯑꯦꯕ, ꯗꯣꯂꯔꯗꯣ꯫ ꯑꯗꯨꯃꯥꯏꯅ ꯇꯧꯔꯒ ꯁꯨꯝ ꯁꯞꯄꯣꯔꯠ ꯇꯧꯔꯒ ꯂꯣꯏꯁꯤꯟꯈꯤꯕꯅꯦ꯫ ꯌꯥꯝꯅ ꯋꯥꯅ ꯑꯗꯨꯝ ꯂꯩꯇ ꯂꯩꯇꯅ ꯂꯣꯏꯁꯤꯟꯈꯤ꯫ ꯀꯌꯥꯝ ꯋꯥꯒꯦꯗ, JNUꯗ ꯇꯝꯕꯁꯤ ꯀꯌꯥꯝ ꯋꯥꯒꯦꯗ, ꯑꯩꯒꯤ ꯗ꯭ꯔꯦꯁꯁꯦ ꯑꯩ ꯁꯦꯀꯦꯟ ꯍꯦꯟ ꯉꯥꯛ ꯁꯦꯠꯂꯛꯑꯦꯕ꯫ ꯃꯅꯤꯄꯨꯔ ꯂꯩꯔꯤꯉꯩꯗ ꯁꯦꯀꯦꯟ ꯉꯥꯛ ꯁꯦꯠꯂꯛꯑꯦ꯫ ꯑꯩꯈꯣꯏ ꯏꯌꯥꯝꯕꯗꯨꯅ ꯇꯦꯂꯔ ꯑꯣꯏꯕꯅꯤꯅ ꯃꯥꯅ ꯌꯥꯝꯅ ꯈꯨꯠ ꯁꯥꯗꯣ ꯍꯩꯕꯅꯤꯅ ꯃꯥꯅ ꯇꯨꯕꯤ ꯈꯣꯠꯄꯤ ꯇꯧꯕꯗ ꯀꯅꯥꯝꯇꯅ ꯈꯪꯗꯦ ꯑꯩꯈꯣꯏꯅ DM college ꯇꯝꯃꯛꯄꯁꯦ ꯁꯦꯀꯦꯟ ꯍꯦꯟ ꯁꯦꯠꯂꯦ꯫ ꯑꯗꯣ ꯑꯗꯩ ꯖꯋꯥꯍꯔꯂꯥꯜ ꯅꯦꯍꯔꯨ ꯌꯨꯅꯤꯚꯔꯁꯤꯇꯤꯗ ꯗꯦꯜꯂꯤꯗ ꯂꯩꯀꯥꯟꯗꯁꯨ ꯑꯩꯅ ꯑꯩꯒꯤ ꯁꯣꯞꯄꯤꯡ ꯃꯣꯜꯁꯦ ꯀꯗꯥꯏ ꯑꯣꯏꯒꯦꯗ, ꯑꯩꯈꯣꯏꯒꯤ ꯔꯦꯗ ꯐꯣꯔꯠꯇꯣ, ꯔꯦꯗ ꯐꯣꯔꯠꯀꯤ ꯁꯟꯗꯦ ꯃꯥꯔꯀꯦꯠꯇꯣ, ꯑꯗꯨꯅ ꯑꯩꯒꯤ ꯁꯣꯞꯄꯤꯡ ꯃꯣꯜ ꯑꯣꯏꯔꯛꯑꯦꯕ꯫ ꯈꯣꯡꯎꯞ ꯐꯥꯎ ꯁꯦꯀꯦꯟ ꯍꯦꯟ ꯂꯩꯔꯒ ꯇꯣꯡꯉꯛꯑꯦ ꯃꯇꯝꯗꯨꯗ꯫ ꯃꯔꯝꯗꯤ ꯑꯩꯒꯤ ꯊꯥꯔꯛꯏꯕ ꯁꯦꯟꯗꯨꯅ ꯁꯨꯡꯀꯣꯟ ꯀꯣꯟꯅꯗꯕ, ꯑꯗꯒꯤ ꯈꯔ ꯊꯥꯔꯛꯑꯝꯕꯗꯨ ꯇꯣꯛꯈ꯭ꯔꯦ, ꯑꯩꯅ ꯇꯣꯛꯑꯣꯅ ꯑꯩ ꯏꯇꯣꯝ ꯇꯧꯖꯔꯒꯦꯅ, ꯑꯩ ꯁꯦꯜꯐ ꯁꯞꯄꯣꯔꯠ ꯇꯧꯖꯔꯒꯦꯅ ꯑꯗꯨꯃꯥꯏꯅ ꯍꯥꯏꯗꯣꯛꯎꯕꯗꯩꯗꯤ ꯁꯦꯟꯗꯣ ꯑꯃꯠꯇ ꯐꯪꯗ꯭ꯔꯕ ꯌꯨꯝꯗꯒꯤ꯫ ꯑꯗꯨꯃꯥꯏꯅ ꯇꯧꯅ ꯑꯩ ꯄꯥꯔꯠ ꯇꯥꯏꯝ ꯊꯕꯛ ꯇꯧꯔꯒ, ꯇ꯭ꯌꯨꯁꯟ ꯇꯧꯔꯒ, ꯑꯗꯒꯤ ꯁꯨꯃꯥꯏ ꯁꯨꯃꯥꯏꯅ ꯇꯧꯔꯒ ꯇꯧꯔꯛꯄꯅꯤꯅ ꯑꯩꯅ ꯁꯦꯟꯁꯦ ꯁꯨꯡꯀꯣꯟ ꯀꯣꯟꯅꯗꯕ ꯑꯩꯅ ꯍꯣꯁꯇꯦꯜꯒꯤ ꯃꯦꯁ ꯕꯤꯜ ꯄꯤꯕꯁꯦ꯫ ꯑꯗꯨꯅ ꯀꯃꯥꯏꯅ ꯇꯧꯒꯦꯗ, ꯍꯣꯁꯇꯦꯜꯒꯤ ꯃꯦꯁ ꯕꯤꯜ ꯆꯥꯛ ꯆꯥꯕꯒꯤ ꯄꯤꯕꯁꯤꯗ, ꯆꯥꯛ ꯆꯥꯕꯒꯤ ꯊꯥ ꯈꯨꯗꯤꯡꯒꯤ ꯄꯤꯕꯁꯦ ꯑꯩꯗꯤ ꯃꯇꯝꯁꯦ ꯁꯨꯡꯆꯥ ꯆꯥꯅ ꯄꯤ ꯉꯝꯗ꯭ꯔꯕ꯫ ꯑꯗꯨꯃꯥꯏꯅ ꯇꯧꯗꯅ ꯍꯣꯁꯇꯦꯜꯒꯤ ꯂꯤꯁ, ꯏꯚꯤꯛꯁꯟ ꯂꯤꯁ ꯊꯣꯛꯄꯁꯦ, "ꯑꯦ ꯁꯥꯟꯇꯤꯀꯨꯃꯥꯔ, ꯅꯪ ꯆꯥꯛ ꯆꯥꯕ ꯌꯥꯗ꯭ꯔꯦ" ꯍꯥꯏꯅ ꯂꯤꯁ ꯊꯣꯛꯄꯁꯦ ꯑꯩꯅ ꯊꯥ ꯈꯨꯗꯤꯡꯒꯤ ꯑꯗꯨꯝ ꯊꯣꯛꯑꯦꯕ꯫ ꯑꯗꯨ ꯊꯥ ꯈꯨꯗꯤꯡꯒꯤꯁꯦ ꯑꯩꯁꯦ ꯅꯝꯕꯔ 1ꯁꯦ ꯑꯗꯨꯝ ꯇꯥ ꯂꯩꯕ꯫ ꯑꯗꯨꯃꯥꯏꯅ ꯇꯧꯅ ꯌꯥꯝꯅ ꯋꯥꯅ ꯍꯧꯔꯒ ꯖꯋꯥꯍꯔꯂꯥꯜ ꯅꯦꯍꯔꯨ ꯌꯨꯅꯤꯚꯔꯁꯤꯇꯤꯗ ꯑꯩ PhDꯁꯦ ꯂꯣꯏꯁꯤꯟꯈꯤꯕꯅꯤ꯫ ꯁꯨꯃꯥꯏꯅ ꯇꯧꯗꯅ ꯑꯩꯒꯤ ꯄꯨꯟꯁꯤꯒꯤ ꯈꯣꯡꯆꯠꯁꯦ ꯂꯣꯏꯁꯤꯜꯂꯒ, ꯂꯣꯏꯁꯤꯜꯂꯝꯗꯥꯏ ꯆꯍꯤ ꯑꯃꯒꯨꯝꯕ ꯋꯥꯠꯂꯤꯉꯩꯁꯤꯗꯅꯦ, ꯑꯩꯈꯣꯏꯒꯤ ꯑꯩꯒꯤ ꯂꯣꯏꯅꯕꯤ ꯆꯅꯤꯡ ꯂꯩꯃꯅ ꯃꯥꯅ ꯃꯇꯦꯡ ꯄꯥꯡꯉꯒ ꯑꯩꯅ ꯊꯥ 6 ꯇꯥꯏꯋꯥꯟꯗ ꯂꯩꯔꯒ ꯊꯥ 6 ꯏꯟꯗꯤꯌꯥꯗ ꯂꯩꯔꯒ ꯁꯨꯃꯥꯏꯅ ꯇꯧꯔꯒ ꯂꯣꯏꯁꯤꯜꯂꯛꯄꯒꯤ ꯁꯨꯃꯥꯏꯅ ꯃꯥꯅ ꯃꯇꯦꯡ ꯄꯥꯡꯗꯅ ꯑꯩꯁꯦ ꯄꯥꯔꯠ ꯇꯥꯏꯝ ꯊꯕꯛ ꯇꯧꯕ ꯈꯣꯠꯄꯗꯨꯗꯤ ꯇꯣꯛꯈ꯭ꯔꯦꯕ, ꯃꯥꯅ ꯃꯇꯦꯡ ꯁꯨꯝ ꯄꯥꯡꯉꯛꯄꯗꯒꯤ꯫ ꯑꯗꯨꯃꯥꯏꯅ ꯇꯧꯔꯒ ꯑꯩꯁꯦ PhD ꯂꯣꯏꯁꯤꯜꯂꯒ ꯇꯥꯏꯋꯥꯟꯁꯤꯗ ꯂꯥꯛꯈꯤꯕꯅꯤ꯫ ꯑꯗꯨꯒ ꯑꯩꯒꯤ PhD ꯗꯤꯒ꯭ꯔꯤꯁꯤ ꯐꯪꯉ ꯃꯇꯨꯡꯗ ꯑꯩꯈꯣꯏ ꯆꯅꯤꯡ ꯂꯩꯃꯅ ꯑꯦꯄ꯭ꯂꯥꯏ ꯇꯧꯔꯒ ꯑꯩꯈꯣꯏ ꯌꯨꯅꯤꯚꯔꯁꯤꯇꯤ, ꯍꯧꯖꯤꯛ ꯑꯩꯅ ꯍꯧꯖꯤꯛ ꯑꯣꯏꯔꯤꯕ ꯇꯥꯂꯤꯟ ꯍꯣꯡꯒꯣ ꯌꯨꯅꯤꯚꯔꯁꯤꯇꯤ ꯑꯣꯐ ꯇꯦꯛꯅꯣꯂꯣꯖꯤ ꯁꯤꯗꯩꯁꯤꯗ ꯑꯗꯨꯝ ꯊꯕꯛ ꯇꯧꯔꯝꯃꯤ꯫ ꯍꯧꯖꯤꯛ ꯊꯕꯛ ꯇꯧꯔꯛꯄꯁꯦ ꯑꯩ ꯆꯍꯤ 25 ꯍꯦꯜꯂꯦ꯫ 2025ꯁꯤ ꯆꯍꯤ 25 ꯍꯦꯜꯂꯦ ꯑꯩꯅ ꯍꯧꯖꯤꯛ ꯊꯕꯛ ꯇꯧꯖꯔꯛꯄꯁꯦ꯫ ꯁꯨꯃꯥꯏꯅ ꯇꯧꯗꯅ ꯁꯨꯝ ꯂꯩꯔꯛꯄꯁꯤꯗ ꯑꯩꯅ ꯑꯋꯥꯕꯒꯤ ꯇꯥꯡꯀꯛꯇꯨꯗꯤ ꯂꯣꯏꯈ꯭ꯔꯦ ꯍꯥꯏꯕ ꯌꯥꯔꯦꯀꯣ꯫ ꯑꯩꯅ ꯇꯥꯏꯋꯥꯟꯗ ꯍꯦꯛ ꯂꯥꯛꯈꯤꯕꯗꯩꯗꯤ ꯑꯩꯈꯣꯏꯒꯤ ꯂꯥꯏꯐ ꯁ꯭ꯇꯥꯏꯜ, ꯑꯗꯒꯤ ꯂꯝꯗꯝꯁꯤꯗ ꯆꯠꯅꯔꯤꯕ, ꯑꯗꯒꯤ ꯂꯝꯗꯝꯁꯤꯗ ꯑꯩꯈꯣꯏꯒꯤ ꯀꯔꯞꯁꯟ ꯂꯩꯇꯕ, ꯑꯗꯒꯤ ꯑꯩꯅ ꯊꯕꯛꯇꯨ ꯑꯦꯄ꯭ꯂꯥꯏ ꯇꯧꯔꯕ ꯃꯇꯝꯗ ꯑꯩ ꯁꯦꯜ ꯁꯤꯀꯤ ꯑꯃꯠꯇ ꯇꯤꯡꯗꯅ ꯑꯩ ꯊꯕꯛꯁꯦ, ꯑꯩ ꯌꯨꯅꯤꯚꯔꯁꯤꯇꯤꯗ ꯄ꯭ꯔꯣꯐꯦꯁꯥꯔ ꯑꯣꯏꯕꯒꯤ ꯊꯕꯛꯁꯦ ꯑꯩ ꯐꯪꯈꯤꯑꯕ꯫ ꯑꯗꯨ ꯀꯔꯤꯒꯨꯝꯕ ꯑꯩꯅ ꯏꯟꯗꯤꯌꯥꯗ ꯂꯩꯔꯝꯃꯣ ꯅꯠꯇ꯭ꯔꯒ ꯃꯅꯤꯄꯨꯔꯗ ꯑꯩꯅ ꯂꯩꯔꯝꯕ ꯊꯣꯛꯂꯒꯗꯤ ꯑꯩ ꯊꯕꯛꯁꯨ ꯇꯧꯕ ꯉꯝꯃꯣꯏ, ꯃꯅꯤꯄꯨꯔꯗ ꯁꯨꯡꯉꯝ ꯉꯝꯃꯣꯏ꯫ ꯑꯗꯨꯒ ꯏꯟꯗꯤꯌꯥꯒꯤ ꯑꯣꯏꯅꯗꯤ ꯑꯩ ꯉꯝꯃꯝꯕꯗꯤ ꯌꯥꯏꯀꯣ, ꯑꯗꯨ ꯑꯣꯏꯔꯒꯁꯨ ꯑꯩꯅ ꯉꯁꯥꯏꯒꯤ ꯁꯤꯗꯩꯁꯤꯗ ꯊꯕꯛ ꯇꯧꯔꯤ ꯁꯨꯃꯥꯏꯅ, ꯑꯩꯅ ꯇꯧꯖꯔꯤ ꯁꯨꯃꯥꯏꯅ, ꯑꯩꯅ ꯁꯤꯗ ꯐꯪꯐꯝ ꯊꯣꯛꯄꯗꯣ, ꯑꯩꯒꯤ ꯃꯍꯩꯗꯨꯒꯤ ꯃꯇꯨꯡ ꯏꯟꯅ ꯑꯩꯅ ꯐꯪꯐꯝ ꯊꯣꯛꯄꯁꯦ ꯑꯩꯅ ꯀꯩꯁꯨ ꯐꯪꯉꯝꯃꯣꯏꯕ꯫ ꯑꯩꯅ ꯀꯔꯤꯒꯨꯝꯕ ꯃꯅꯤꯄꯨꯔꯗ ꯂꯩꯔꯝꯃꯕꯀꯣ, ꯑꯗꯨ ꯏꯟꯗꯤꯌꯥꯗ ꯂꯩꯔꯝꯃꯒꯗꯤ ꯈꯪꯗꯦ, ꯏꯟꯗꯤꯌꯥꯗꯁꯨ ꯑꯩ ꯌꯥꯝ ꯀꯌꯥ ꯄꯥꯝꯕ ꯑꯣꯏꯔꯛꯇꯦ꯫ ꯃꯔꯝꯗꯤ ꯃꯣꯏꯅ ꯑꯩꯈꯣꯏꯁꯤ ꯌꯥꯝꯅ, ꯀꯔꯤ ꯍꯥꯏꯇꯥꯔꯦ, ꯃꯦꯟꯂꯦꯟ ꯏꯟꯗꯤꯌꯥꯟꯁꯤꯡꯁꯤꯅ ꯑꯩꯈꯣꯏꯁꯤ ꯌꯥꯝꯅ ꯎꯁꯤꯠꯇꯅ ꯇꯧꯔꯛꯄꯁꯦ ꯑꯩꯈꯣꯏ ꯆꯍꯤ ꯑꯩꯈꯣꯏꯅ 8 ꯇꯝꯃꯛꯄꯁꯤꯗ ꯑꯩꯈꯣꯏ ꯈꯪꯉꯛꯑꯦꯕ꯫ ꯑꯗꯒꯤ ꯃꯣꯏꯒꯤ ꯋꯥꯈꯜꯂꯣꯟ, ꯑꯩꯈꯣꯏꯗ ꯊꯝꯃꯤꯕ ꯃꯣꯏꯒꯤ ꯋꯥꯈꯜꯂꯣꯟ, ꯑꯩꯈꯣꯏꯁꯤ ꯌꯥꯝꯅ ꯍꯟꯊꯅ ꯈꯟꯕ, ꯁꯤꯒꯤ ꯋꯥꯈꯜꯂꯣꯟꯁꯤꯅ ꯃꯔꯝ ꯑꯣꯏꯔꯒ ꯑꯩꯈꯣꯏꯁꯦ ꯌꯥꯝꯅ ꯑꯦꯂꯤꯌꯦꯅꯦꯇꯦꯠ ꯑꯣꯏꯕ, ꯑꯩꯉꯣꯟꯗ ꯑꯦꯂꯤꯌꯦꯅꯦꯇꯦꯠ ꯑꯣꯏꯕ ꯐꯤꯂꯤꯡ ꯑꯃ ꯂꯩꯕꯁꯦ ꯑꯩ ꯆꯍꯤ 8 ꯇꯝꯕ ꯃꯇꯝꯁꯤꯗ ꯑꯩ ꯐꯥꯎꯔꯛꯑꯦꯕ꯫ ꯑꯗ ꯑꯩꯈꯣꯏꯁꯦ ꯀꯌꯥꯃꯨꯛ ꯎꯁꯤꯠꯇꯒꯦꯁꯦꯀꯣ, ꯑꯩꯈꯣꯏꯒꯤ ꯖꯨꯒꯤ ꯀꯥꯏꯅ ꯑꯩꯈꯣꯏ ꯂꯝꯕꯤ ꯅꯥꯀꯟꯗ ꯂꯩꯕ ꯃꯣꯏ ꯌꯥꯝꯅ ꯂꯥꯏꯔꯕ ꯑꯩꯈꯣꯏ ꯃꯌꯨꯝꯒ ꯏꯟꯊꯤ ꯅꯨꯡꯉꯥꯏ ꯁꯥꯗꯕꯗꯣ, ꯗꯝꯕꯣꯔꯅ ꯈꯔ ꯀꯨꯞꯁꯜꯂ ꯂꯩꯕꯗꯣ, ꯃꯣꯏꯅꯐꯥꯎ ꯑꯩꯈꯣꯏꯁꯦ ꯎꯁꯤꯠꯇꯕꯅꯤꯀꯣ ꯍꯥꯏꯁꯦ꯫ ꯑꯗꯨꯅ ꯃꯣꯏꯅ ꯑꯩꯈꯣꯏꯗ ꯆꯤꯡꯀꯤ, ꯕꯍꯥꯗꯨꯔ, ꯅꯦꯄꯥꯂꯤ ꯇꯧꯔꯒ ꯑꯗꯨꯝ ꯑꯩꯈꯣꯏꯁꯦ ꯂꯛꯅꯕꯁꯦ ꯌꯥꯎꯕꯅꯦꯕ, ꯀꯔꯤꯒꯨꯝꯕ ꯑꯃ ꯑꯅꯤꯈꯛꯀ ꯑꯩꯈꯣꯏ ꯅꯥꯏꯇꯣꯝꯒ ꯆꯠꯂꯒꯗꯤꯀꯣ꯫ ꯁꯨꯃꯥꯏꯅ ꯇꯧꯗꯅ ꯁꯨꯝ ꯂꯩꯔꯛꯄꯁꯤꯅꯁꯨ ꯑꯩꯅꯁꯨ ꯉꯁꯥꯏꯒꯤ ꯇꯥꯏꯋꯥꯟꯗ ꯆꯅꯤꯡ ꯂꯩꯃꯒ 1995ꯇ ꯏꯟꯇꯔꯅꯦꯁꯅꯦꯜ ꯌꯨꯠ ꯐꯦꯁꯇꯤꯚꯦꯜ ꯑꯃꯗ ꯎꯅꯕꯗꯒꯤ ꯈꯪꯅꯈꯤꯕꯗꯒꯤ ꯑꯩꯅꯁꯨ ꯁꯨꯝ ꯃꯥꯒ ꯁꯨꯝ ꯄꯨꯜꯂ ꯂꯥꯛꯄꯅꯤꯅ ꯑꯩꯅ, ꯃꯥꯅꯁꯨ ꯁꯤꯗꯩꯁꯤꯗ ꯂꯩꯍꯟꯅꯤꯡꯕꯅꯤꯗ꯫ ꯊꯕꯛ ꯇꯧꯕ ꯈꯣꯠꯄꯁꯦ ꯁꯤꯗꯗꯤ ꯑꯩꯅ ꯐꯪꯐꯝ ꯊꯣꯛꯄꯁꯦ ꯑꯩꯈꯣꯏꯒꯤ ꯃꯤꯗꯨꯅꯕꯨ ꯐꯔꯕꯀꯣ, ꯃꯥꯅ ꯐꯪꯐꯝ ꯊꯣꯛꯄꯁꯦ ꯑꯗꯨꯝ ꯃꯇꯤꯛ ꯆꯥꯅ ꯑꯗꯨꯝ ꯄꯤꯕꯤꯌꯦꯕꯀꯣ꯫ ꯑꯗꯨꯅ ꯑꯩꯈꯣꯏꯅ ꯁꯤꯗꯩꯗ ꯑꯩꯅ ꯁꯨꯃꯥꯏꯅ ꯁꯤꯌꯥꯔ ꯇꯧꯀꯥꯟꯗ, ꯑꯩꯈꯣꯏꯒꯤ ꯁꯣꯁꯤꯌꯦꯜ ꯃꯦꯗꯤꯌꯥꯗ ꯁꯤꯌꯥꯔ ꯇꯧꯀꯥꯟꯗ ꯁꯨꯃꯥꯏꯅ ꯑꯩꯉꯣꯟꯗ ꯌꯥꯝ ꯊꯤꯅ ꯆꯩꯔꯛꯄꯁꯨ ꯌꯥꯎꯋꯦ꯫ ꯇꯥꯏꯋꯥꯟꯗ ꯃꯤꯅꯥꯏ ꯑꯣꯏꯅ ꯂꯩꯗꯅ, ꯑꯗꯒꯤ ꯌꯥꯑꯣꯡ ꯏꯟꯗꯅ ꯀꯥꯏꯅ ꯇꯧꯔꯛꯄ ꯌꯥꯎꯋꯦꯕ꯫ ꯑꯩꯅ ꯑꯩꯈꯣꯏꯒꯤ ꯏꯅꯦꯝꯕꯣꯛꯁꯤ ꯑꯩꯅ, ꯑꯩꯈꯣꯏ ꯏꯃꯥ ꯕꯕꯥꯗꯤ ꯂꯩꯈꯤꯗꯕ ꯀꯨꯏꯔꯦ, ꯆꯍꯤ ꯕꯕꯥꯅ, ꯕꯥꯖꯤꯅ ꯆꯍꯤ 20 ꯁꯨꯔꯦ ꯂꯩꯈꯤꯗꯕ, ꯏꯃꯥꯅ ꯆꯍꯤ 35 ꯁꯨꯔꯦ ꯂꯩꯈꯤꯗꯕ꯫ ꯁꯣꯁꯤꯌꯦꯜ ꯃꯦꯗꯤꯌꯥꯁꯤꯗ ꯑꯩꯒꯤ ꯄꯣꯁꯁꯤꯗ ꯑꯩ ꯍꯥꯏꯖꯔꯤꯕꯅꯤꯀꯣ, ꯑꯩꯒꯤ ꯏꯃꯥ ꯏꯄꯥ ꯂꯩꯈꯤꯗꯕ ꯀꯨꯏꯔꯦ ꯍꯥꯏꯅ ꯍꯥꯏꯅ ꯑꯩꯉꯣꯟꯗ ꯆꯩꯔꯛꯏꯕꯅ, "ꯅꯃꯥ ꯅꯄꯥꯗꯤ ꯑꯗꯨꯃꯥꯏꯅ, ꯅꯪꯒꯤ ꯅꯄꯥ ꯅꯃꯥꯗꯤ ꯑꯗꯨꯃꯥꯏꯅ ꯂꯨꯅ ꯇꯧꯕꯤꯕ꯭ꯔꯥ? ꯅꯨꯡꯁꯤꯅ ꯇꯧꯕꯤꯔꯝꯃꯣꯏꯅꯦ, ꯃꯤꯒꯤ ꯃꯄꯥꯗꯤ, ꯃꯤꯒꯤ ꯃꯃꯥꯗꯤ ꯂꯨꯅ ꯇꯧꯕꯤꯅꯤ ꯈꯣꯠꯅꯤ" ꯀꯥꯏꯅ꯫ ꯑꯗꯣ ꯑꯗꯨꯃꯥꯏꯅ ꯌꯥꯝꯅ ꯀꯔꯤꯝꯇ ꯈꯪꯗꯕꯤꯗꯀꯣ ꯇꯧꯕꯁꯨ ꯌꯥꯝ ꯌꯥꯎꯔꯛꯑꯦꯕ꯫ ꯑꯗꯒꯤ ꯑꯩꯈꯣꯏꯒꯤ ꯑꯩꯅ ꯂꯩꯔꯤꯁꯤ ꯌꯥꯑꯣꯡ ꯏꯟꯕꯅꯤ ꯀꯥꯏꯗꯗꯅ, ꯍꯥꯏꯗꯤ ꯑꯩ ꯏꯁꯥꯅ ꯂꯩꯖꯔꯒ ꯑꯩꯒꯤ ꯌꯨꯝꯁꯤꯗꯩꯁꯤꯗ ꯑꯩꯒꯤ ꯏꯅꯦꯝꯕꯣꯛꯁꯦ ꯑꯣꯜ ꯑꯦꯖꯗ ꯃꯅꯥꯎꯅꯨꯄꯥꯒꯤ ꯅꯨꯄꯤꯗꯨꯅ, ꯃꯃꯧꯗꯨꯅ ꯑꯣꯜ ꯑꯦꯖꯗ ꯊꯝꯈꯤꯁꯦ ꯍꯥꯏꯕꯗꯒꯤ ꯆꯅꯤꯡ ꯂꯩꯃꯒ ꯏꯕꯥꯅꯤꯅ ꯌꯥꯗꯕꯅꯦꯕ꯫ ꯀꯔꯤ? ꯅꯪ ꯂꯩꯔꯤ, ꯑꯩꯁꯨ ꯂꯩꯔꯤ, ꯑꯩꯈꯣꯏ ꯂꯩꯅ ꯂꯩꯅ ꯀꯩꯗꯧꯕꯩꯗꯃꯛꯇ ꯑꯍꯜ ꯑꯣꯏꯔꯕꯤ ꯆꯍꯤ 100 ꯁꯨꯒꯗꯧꯔꯕ ꯏꯃꯥꯁꯤꯕꯨ ꯀꯩꯗꯧꯕꯩꯗꯃꯛꯇ ꯑꯣꯜ ꯑꯦꯖꯗ ꯊꯝꯒꯗꯧꯔꯤꯕꯅꯣ? ꯑꯩꯅ ꯌꯥꯗꯦ ꯍꯥꯏꯅ ꯇꯧꯔꯒ ꯆꯅꯤꯡ ꯂꯩꯃꯁꯦ, ꯃꯥꯁꯦ ꯏꯪꯂꯤꯁꯀꯤ ꯑꯣꯖꯥ ꯑꯣꯏꯔꯝꯕꯁꯦ, ꯃꯗꯨꯐꯥꯎ ꯇꯣꯛꯍꯜꯂꯒ ꯑꯩꯅ ꯑꯩꯒꯤ ꯌꯨꯝꯁꯤꯗ ꯊꯝꯕꯤꯔꯛꯄꯅꯦꯕ꯫ ꯍꯥꯏꯗꯤ ꯑꯩꯅ ꯏꯃꯥ ꯏꯄꯥꯗꯣ ꯂꯩꯈꯤꯗ꯭ꯔꯕꯅꯤꯅ ꯑꯩꯉꯣꯟꯗꯗꯤ ꯌꯥꯝꯅ, ꯀꯔꯤ ꯍꯥꯏꯇꯥꯔꯦꯀꯣ, ꯑꯩꯅ ꯌꯥꯝ ꯅꯨꯡꯁꯤꯖꯕꯗꯣ, ꯑꯗꯨꯅ ꯃꯔꯝ ꯑꯣꯏꯔꯀꯥꯟꯗ ꯑꯩꯅ ꯑꯩꯒꯤ ꯏꯃꯥ ꯂꯩꯖꯗ꯭ꯔꯒꯁꯨ ꯑꯩ ꯑꯩꯒꯤ ꯏꯃꯥ ꯑꯣꯏꯅ ꯈꯜꯂꯒ ꯑꯩ ꯊꯝꯒꯦꯀꯣ ꯍꯥꯏꯅ ꯈꯜꯂꯒ ꯆꯅꯤꯡ ꯂꯩꯃꯒ ꯏꯕꯥꯅꯤꯁꯤ ꯇꯥꯟꯅꯔꯒ ꯏꯃꯥꯁꯦ ꯊꯝꯃꯛꯄꯅꯦꯕ꯫ ꯑꯗꯨ ꯍꯧꯖꯤꯛꯇꯤ ꯏꯃꯥꯗꯣ ꯍꯥꯟꯅꯗꯤꯅꯦ ꯒꯨꯂꯤꯁꯦ ꯅꯣꯡꯃꯗꯀꯣ 21, 21 ꯄꯤꯖꯔꯝꯃꯦꯕ꯫ ꯕ꯭ꯔꯦꯛꯐꯥꯁꯅꯦ, ꯂꯟꯆꯅꯦ, ꯗꯤꯟꯅꯔꯅꯦ ꯇꯧꯕꯁꯤꯗ꯫ ꯑꯗꯨ ꯍꯧꯖꯤꯛꯇꯤ ꯑꯩꯒꯤꯁꯤꯗ ꯂꯩꯕꯗꯒꯤꯅꯦ ꯏꯚꯟ ꯁꯤꯡꯒꯜ ꯑꯩ ꯒꯨꯂꯤꯁꯦ ꯄꯤꯖꯗ꯭ꯔꯦꯕ, ꯍꯤꯗꯥꯛꯁꯦ꯫ ꯑꯗꯨ ꯀꯃꯥꯏꯅ ꯇꯧꯒꯦꯗ, ꯑꯩꯅ ꯆꯔꯥ ꯃꯔꯤꯁꯦ ꯐꯖꯅ ꯁꯦꯝꯕꯤꯔꯦ, ꯕ꯭ꯔꯦꯛꯐꯥꯁꯅꯦ, ꯂꯟꯆꯅꯦ, ꯗꯤꯟꯅꯔꯅꯦ, ꯑꯗꯒꯤ ꯁꯤꯗꯩꯁꯤꯗ ꯁ꯭ꯅꯦꯛ ꯇꯥꯏꯝ ꯑꯃ ꯍꯥꯏꯗꯅ ꯇꯧꯔꯒ ꯑꯩꯈꯣꯏꯅ ꯅꯨꯡꯊꯤꯟꯒꯤ ꯆꯥꯛꯂꯦꯟꯁꯤꯒ ꯅꯨꯃꯤꯗꯥꯡꯒꯤ ꯆꯥꯛꯂꯦꯟꯁꯤꯒ ꯑꯅꯤꯁꯤꯒꯤ ꯃꯔꯛꯇ ꯑꯩꯈꯣꯏꯅ ꯎꯍꯩ ꯋꯥꯍꯩꯁꯦ ꯄꯤꯖꯕꯒꯤ ꯁ꯭ꯅꯦꯛ ꯃꯆꯥ ꯑꯃ ꯄꯤꯖꯩ꯫ ꯁꯨꯃꯥꯏꯅ ꯇꯧꯅ ꯆꯔꯥ ꯃꯔꯤꯁꯦ ꯄꯤꯖꯔꯒ ꯁꯨꯝ ꯂꯥꯛꯄꯁꯤꯗ ꯆꯍꯤ 2ꯃꯨꯛ ꯍꯦꯜꯂꯛꯑꯦ꯫ ꯑꯁꯤꯗꯩꯁꯤꯗ ꯏꯃꯥꯁꯦ ꯍꯧꯖꯤꯛꯇꯤ ꯆꯍꯤ 99 ꯁꯨꯔꯦ ꯍꯥꯏꯁꯦ꯫ ꯇꯤꯚꯤ ꯌꯦꯡꯒꯦ ꯈꯣꯠꯀꯦ, ꯑꯗꯩ ꯇꯤꯚꯤ ꯑꯣꯟ ꯇꯧꯕ ꯍꯩꯔꯤ, ꯑꯗꯩ ꯃꯥꯏ ꯆꯩꯁꯨꯗ ꯄꯥꯏꯔꯒ ꯃꯥꯒꯤ ꯇꯨꯝꯐꯝꯗꯨꯗꯒꯤ ꯂꯤꯕꯤꯡ ꯔꯨꯝꯗ ꯆꯠꯊꯣꯛ ꯆꯠꯁꯤꯟ ꯇꯧꯕ ꯉꯝꯂꯤ꯫ ꯑꯗꯒꯤ ꯋꯥꯈꯜꯗꯤ ꯌꯥꯝ ꯁꯦꯡꯉꯦꯕ ꯍꯧꯖꯤꯛ꯫ ꯃꯥ ꯍꯥꯟꯅ ꯂꯩꯔꯝꯕꯗꯨꯗꯤ ꯏꯄꯪ ꯄꯪꯉꯒ ꯋꯥꯈꯜ ꯊꯣꯛꯇꯕꯤ ꯇꯧꯔꯝꯃꯦꯕꯀꯣ꯫ ꯑꯗꯣ ꯍꯧꯖꯤꯛꯇꯤ ꯌꯥꯝ ꯁꯦꯡꯉꯦ, ꯄꯨꯔꯥ ꯅꯣꯔꯃꯦꯜꯅꯦ, 100% ꯅꯣꯔꯃꯦꯜꯅꯤ ꯍꯧꯖꯤꯛ ꯂꯩꯔꯤꯁꯦ꯫ ꯑꯗꯨꯅ ꯁꯤꯒꯤ ꯃꯊꯛꯇ ꯑꯩꯈꯣꯏꯅ ꯂꯨꯅ ꯇꯧꯕꯤꯁꯤ ꯃꯊꯛꯇ ꯑꯩꯈꯣꯏꯅ ꯆꯌꯣꯜ ꯑꯃꯗ ꯑꯦꯕ꯭ꯔꯤ ꯇ꯭ꯌꯨꯁꯗꯦꯒ ꯊꯔꯁꯗꯦꯒꯁꯦ ꯑꯩꯈꯣꯏ ꯚꯣꯂꯨꯟꯇꯤꯌꯥꯔ ꯇꯧꯔꯒ ꯃꯄꯥꯟꯗ ꯄꯨꯊꯣꯛꯄꯤꯌꯦꯕ꯫ ꯁꯤꯒꯤ ꯁꯦꯜꯁꯤꯅ ꯑꯩꯈꯣꯏꯅ ꯄꯤꯕ, ꯑꯩꯈꯣꯏꯅ ꯈꯔ ꯄꯤꯕ, ꯑꯗꯒꯤ ꯂꯩꯉꯥꯛꯅꯁꯨ ꯈꯔ꯫ ꯇꯥꯏꯋꯥꯟꯒꯤ ꯀꯩꯅꯣ ꯁꯤꯁꯇꯦꯝ ꯌꯥꯝ ꯐꯖꯩꯌꯦ꯫ ꯑꯩꯈꯣꯏꯒꯤ ꯑꯦꯜꯗꯔꯁꯤꯡꯁꯦ, ꯁꯤꯅꯤꯌꯔꯁꯤꯡꯁꯦ, ꯁꯤ ꯑꯩꯈꯣꯏꯅ ꯊꯝꯕꯤꯕ ꯃꯇꯝꯗ ꯃꯣꯏꯅ ꯂꯥꯛꯑꯦ, ꯂꯥꯛꯑꯒꯅꯦ ꯌꯨꯝꯗ ꯂꯥꯛꯑꯒ, ꯁꯤꯁꯨ ꯑꯩꯈꯣꯏ ꯅꯣꯂꯦꯖ ꯑꯣꯏꯅꯕ ꯑꯗꯨꯝ ꯁꯤꯌꯥꯔ ꯇꯧꯖꯍꯧꯒꯦꯀꯣ꯫ ꯁꯤ ꯃꯣꯏꯅ ꯂꯥꯛꯑꯒꯅꯦ ꯑꯩꯈꯣꯏꯒꯤ ꯑꯦꯜꯗꯔꯁꯤꯡꯁꯦ ꯀꯃꯥꯏꯅ, ꯀꯌꯥꯝ ꯐꯖꯅ ꯃꯣꯏꯅ ꯈꯟꯒꯦꯗ, ꯃꯣꯏꯅ ꯂꯥꯛꯑꯒ ꯆꯦꯛ ꯇꯧꯔꯦꯕ꯫ ꯀꯃꯥꯏꯅ ꯊꯝꯕꯤ, ꯆꯍꯤ ꯀꯌꯥ ꯁꯨꯔꯦ, ꯃꯥꯒꯤ ꯐꯤꯕꯝꯁꯦ ꯀꯃꯥꯏꯅ ꯇꯧꯔꯤꯁꯤ, ꯊꯥ ꯈꯨꯗꯤꯡꯒꯤ ꯂꯥꯛꯑ ꯂꯥꯛꯑꯒ ꯆꯦꯛ ꯇꯧꯋꯦꯕ꯫ ꯑꯗꯨꯅ ꯑꯩꯈꯣꯏꯅ ꯃꯣꯏꯅ ꯄꯤꯔꯤꯕ ꯐꯦꯁꯤꯂꯤꯇꯤ ꯈꯔꯗꯨꯅ ꯑꯩꯈꯣꯏꯅ ꯂꯧꯁꯤꯜꯂꯒ, ꯑꯗꯒꯤ ꯑꯩꯈꯣꯏꯗꯒꯤ ꯈꯔ ꯄꯨꯊꯣꯛꯑ ꯁꯨꯃꯥꯏꯅ ꯇꯧꯅ ꯑꯩꯈꯣꯏꯅ ꯏꯃꯥꯁꯤꯕꯨꯁꯨ ꯌꯥꯝꯅ ꯂꯨꯅ ꯊꯝꯕꯤꯕꯅꯦꯕ꯫ ꯑꯗꯣ ꯁꯨꯃꯥꯏꯅ ꯇꯧꯅ ꯑꯩꯅ ꯁꯣꯁꯦꯜ ꯃꯦꯗꯤꯌꯥꯗ ꯈꯔ ꯀꯥꯟꯅꯒꯗ꯭ꯔꯥ ꯏꯔꯝꯗꯝꯗ, ꯈꯔ ꯀꯥꯟꯅꯒꯗ꯭ꯔꯥ ꯏꯔꯝꯗꯝꯗ ꯂꯩꯔꯤꯕ ꯃꯆꯥ ꯃꯁꯨꯁꯤꯡꯗꯨꯅ ꯃꯃꯥ ꯃꯄꯥꯁꯤꯡꯕꯨ, ꯃꯅꯦꯝꯕꯣꯛꯁꯤꯡꯕꯨ, ꯃꯀꯨꯁꯤꯡꯕꯨ ꯌꯥꯝꯅ ꯊꯤꯅ ꯊꯤꯅ ꯇꯧꯕꯤꯕꯒꯤ ꯋꯥꯔꯤ ꯇꯥꯕꯗꯨꯗꯩꯗꯨꯗ ꯑꯩꯅ ꯅꯨꯡꯉꯥꯏꯇꯗꯅ, ꯁꯤꯒꯨꯝꯕ ꯄꯔꯥ ꯑꯃ ꯈꯔ ꯃꯊꯧ ꯇꯥꯕ꯭ꯔꯥ ꯍꯥꯏꯅ ꯈꯜꯂꯒ, ꯑꯩꯅ ꯈꯔ ꯀꯥꯟꯅꯒꯗ꯭ꯔꯥ ꯍꯥꯏꯅ ꯈꯜꯂꯒ ꯑꯩꯅ ꯁꯣꯁꯦꯜ ꯃꯦꯗꯤꯌꯥꯗ ꯁꯤꯌꯔ ꯇꯧꯖꯕꯅꯦꯕ꯫ ꯑꯗꯨꯗꯩꯗꯨꯗ ꯑꯩꯉꯣꯟꯗ ꯊꯤꯅ ꯊꯤꯅ ꯆꯩꯔꯛꯑꯦ ꯍꯥꯏꯁꯦ, ꯑꯁꯤ ꯌꯥꯍꯧ ꯏꯟꯕ ꯃꯤꯅꯥꯏ ꯃꯆꯥꯅ ꯃꯄꯥꯟꯗ ꯂꯩꯕ, ꯏꯀꯥꯏꯗ꯭ꯔꯥ ꯈꯣꯠꯇ꯭ꯔꯥ ꯀꯥꯏꯅ꯫ ꯑꯗꯨ ꯑꯩꯅ ꯍꯥꯏꯖꯅꯤꯡꯉꯤꯕꯗꯤ, ꯆꯍꯤ 100 ꯁꯨꯒꯗꯧꯔꯕ, ꯑꯩ ꯍꯣꯃꯣꯒꯥꯏꯁꯨ ꯍꯥꯏꯔꯛꯑꯦꯅꯦ ꯑꯩꯉꯣꯟꯗ, ꯍꯣꯃꯣ ꯃꯥꯜꯂꯤ ꯀꯥꯏꯅ꯫ ꯑꯩꯅ ꯍꯥꯏꯖꯅꯤꯡꯉꯤꯗꯤ, ꯆꯍꯤ 100 ꯁꯨꯒꯗꯧꯔꯕ ꯑꯍꯜꯗꯨꯗꯩꯗꯨꯅ ꯑꯩꯅ ꯋꯥ ꯉꯥꯡꯗꯅ ꯁꯦꯕꯥ ꯇꯧꯕ, ꯊꯧꯒꯜ ꯇꯧꯕꯗꯨꯗ ꯑꯩꯕꯨ ꯍꯦꯛꯇ ꯑꯩ ꯃꯁꯜ, ꯑꯩꯁꯤ ꯃꯤꯁꯇꯔ ꯋꯥꯔꯜꯅꯤ ꯀꯥꯏꯅ ꯇꯧꯅ ꯃꯁꯜ ꯄꯨꯊꯣꯛꯑꯒ ꯑꯩꯅ ꯋꯥꯒꯗꯣ ꯕꯪ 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 ꯉꯥꯡꯒꯗ꯭ꯔꯥ ꯁꯤꯅꯤꯗ꯫ ꯑꯗꯣ ꯌꯥꯝꯅ ꯀꯔꯤ ꯍꯥꯏꯇꯥꯔꯦ, ꯋꯥꯈꯜ ꯇꯥꯗꯕ ꯍꯥꯏꯇꯥꯔꯦꯀꯣ꯫ ꯑꯗꯨꯒ ꯑꯩꯈꯣꯏꯅ ꯇꯧꯔꯤꯁꯤ ꯃꯤꯅꯨꯡꯁꯤ ꯍꯥꯏꯕꯗꯣ, ꯑꯩꯅ ꯄꯣꯛꯏꯕ ꯃꯤꯅꯨꯡꯁꯤ, ꯑꯩꯅ ꯊꯝꯃꯤꯕ ꯃꯤꯅꯨꯡꯁꯤꯁꯦ, ꯑꯍꯜꯁꯤꯒꯤ ꯄꯨꯟꯁꯤꯁꯦ ꯀꯃꯥꯏꯅ ꯇꯧꯅ, ꯃꯥꯒꯤ ꯃꯇꯝ ꯇꯦꯟꯈ꯭ꯔꯕ ꯃꯇꯝꯁꯦ ꯀꯃꯥꯏꯅ ꯇꯧꯅ ꯂꯣꯏꯈꯤꯒꯗꯒꯦ ꯍꯥꯏꯕꯁꯦ, ꯁꯤ ꯑꯩꯅ ꯃꯣꯏꯒꯤ ꯅꯨꯃꯤꯠ ꯇꯥꯔꯝꯗꯥꯏ, ꯃꯣꯏꯒꯤ ꯄꯨꯟꯁꯤꯁꯤꯗ ꯈꯤꯇꯪꯗꯁꯨ ꯅꯨꯡꯉꯥꯏꯔꯦ ꯆꯠꯆꯈꯤꯁꯤꯅꯨꯀꯣ ꯍꯥꯏꯅ ꯑꯩꯅ ꯈꯜꯂꯒ ꯁꯨꯃꯥꯏꯅ ꯊꯝꯖꯕꯁꯤꯗ ꯌꯥꯝ ꯊꯤꯅ ꯊꯤꯅ ꯆꯩꯔꯛꯄꯁꯨ ꯌꯥꯎꯕꯖꯥꯠꯅꯤꯀꯣ꯫ ꯑꯗꯣ